Channel asina mayambu amukka suhana taramna ukchari. Channel asibu nungsibirabadi wari khak taraga thokpiki. Adom madongi mamal yamlaba kubi singaduna subscribe amadi notification bell icon adada git launa amuktang nambira. Hi Purel, napadi ahing hagatan na niya, labog sa krabani. Nang su, yung baka mapairaga, saksi puraga kungkro. Murok mit ka ba kakta ngay bani? Yan nakada niya, yan baka mauplaga lihaw bani. Napo na sa isu na lang siluro. Haw si pong lagtrade na, napana, to ang mani. Ima, ogjiki matamjida bo, kanana lawu kumlaga, kuchukumay mahaning dino. Mahi mga nimni. Toy binaga anda pambirero ima. Hay, nagparan hinang bo. Naraw uda na nang karitaw lagi hay ba no? Ha, karitaw lagi kaya. Karasari do, lai na matagtagi pop tadare na kalibray ba. Natibong na muktoy pura sani. Aduga, labog sa tora na, kusukumin mang niya. Kusukumin giwari daga niya. Hay, lektok libado, nati. Kari wari no hay banita. Tayari braba madubo. Ha, tayari braba. Ima, laituk tabagi wana tida. Ay loy bab tayo kitoge. Nasa siya nga ako na tini ima. Wakal lekra po niya. Lawuki wada bo, kara ay kapang nadabagi, adog tali haywani. Wayang mga itatali siyang ba? Kaya dun yun. Saura is hanga na ngangza sari bay duro maisi po. Hey, nang kalibu, nang si migi nungayay pa ba? Furada la na ba masama sudugi. Moy manay, moy mataw tangge siray ba? Napana nga say ayu inda angan ba? Yan kong ahan ba dagi ahing hawdo na sakre? Aduga, mana masiday sida. Ning tamtay hawdong anabi sada na. Matan di taliraga. Mamay konzen na layre. Imungi aho ara. Wari ba sisu? Karib kayam tabo ngamdabo masasibu masibu karap balay na sarak puno kangdi mi ay bo. Karino mi? Imana nung ngan badagi ngang usulit letrizi bo. Nimisina karong chayo gay. Koktak yor sida kamay lamok sa lohay no mima. Ay sibu imana pokte ba masaro? Sumanjila ba niya Kayno kangdi mi? Matsaji bo asok yang na tawag suhaning iba. Waning iba mamaji bo. Ni mama imadong na amta tawag di. Imana kar hek ginjili. Masi ngasi soiro siya masya. Iyari siya ima. Imagi siya. Yana ba aroy wangan prakti ngay ngang usulit po daw ni. Pare siya ima. Ay labukti kumurage. Ado siya ro yung ikay togaw ligi. Ngasi di imong itabarage ay tuktoke siya. Imawa niya buti. Ado labukti nasasat pa nga mo iba. Hari. Nang sibo ay huwag sabay isano panik ko. So, yamtan ba sibo ay bukaramay ngang na doy no mi. Hay, wari yung ngang no ko. Salo, napano ko rin halaglaga. Wati ngang na ba do, taning berenang. Wakra kang huay bungo, sanamatum, nang karadi hemalaban eh. Hey, ha. Ako'y masang ibig di. Pungchik-hik-chik eh. Nung sagalak pa si di, tumdihik tumningi. Tumsid ka amdihik padre tauris. Kanagi ahing nangyay dagi, purok sola ka bo. Utapang mga ipang ka, amatek kang di siyang ba. Ay ko'y dila uzaro ye. Ado'y saruk, siyalam tigay pa ipa na piyam laura ka, yawong ilay tokigi. Noy na yumjida ka, lay biroy. Siyal pa ipa na piyara ka ay bo, to'y bidugo pa na yan so hayra ba ni. Aduga malas yadrisina kaygino ba? Nati, ay saksi ho yam thiir zalane. Kaday legre misiendo ba? Kaday no ne. Hojik ta sida paira mo poto na amuk kaday da legra no ba? Kok si yadrini awoy ba? Lady. Yayda.
ꯑꯗꯨꯝ ꯌꯥꯔꯦ ꯀꯩꯅꯣ ꯍꯦꯛ ꯌꯦꯡꯕꯗ ꯅꯥꯞ ꯅꯥꯞ ꯂꯥꯎꯕ ꯁꯛꯇꯥ ꯍꯥꯏꯗꯨ ꯅꯠꯇ꯭ꯔꯥꯅꯦ ꯑꯩꯉꯣꯟꯗ ꯄꯥꯜꯂꯤꯁꯤꯕꯣ ꯍꯩ ꯃꯥꯅꯤꯗ ꯑꯗꯨꯒ ꯀꯩꯅꯣ ꯃꯥꯅ ꯌꯥꯗ꯭ꯔꯤꯗꯤ ꯊꯃꯣꯏ ꯈꯔ ꯀꯂꯞ ꯇꯧꯕ ꯅꯨꯄꯤ ꯍꯥꯏꯗꯣ ꯑꯣꯏꯕꯩ ꯑꯣꯏꯕꯖꯥꯠꯅꯤ ꯍꯣꯏꯗ ꯀꯩꯁꯨ ꯀꯥꯏꯗꯦꯗ ꯀꯟꯅꯖꯅꯨꯗ ꯊꯃꯣꯏ ꯈꯔ ꯀꯜꯂꯒ ꯃꯥꯅ ꯅꯨꯄꯥ ꯃꯤꯍꯨꯜ ꯆꯦꯜꯂꯛꯇ꯭ꯔꯗꯤ ꯍꯌꯦꯡ ꯑꯩꯅ ꯃꯣꯏꯗ ꯌꯥꯑꯣꯡ ꯏꯜꯂꯀꯥꯟꯗ ꯃꯥ ꯑꯩ ꯊꯥꯛ ꯉꯝꯃꯣꯏꯕ ꯑꯦ ꯃꯥꯅꯒ ꯅꯨꯡꯉꯥꯏꯅꯒ ꯆꯧꯀ꯭ꯔꯤꯁꯤꯗ ꯐꯝꯊꯔꯒ ꯃꯁꯩꯁꯤꯗ ꯉꯥꯒ ꯉꯥꯊꯔꯤꯑꯒ ꯑꯦ ꯃꯤꯡꯁꯦꯜꯒꯁꯤ ꯂꯩ ꯂꯩꯗꯒ ꯌꯦꯡꯉꯤꯅꯦꯍꯦ ꯐꯁꯨ ꯐꯖꯔꯣꯏꯗꯕ ꯃꯁꯛꯁꯤꯗꯤ ꯇꯧꯏ ꯁꯦꯎꯅꯦ ꯑꯦ ꯑꯣ ꯏꯇꯥꯎ ꯃꯣꯟꯗꯥ ꯌꯥꯝꯅ ꯅꯨꯡꯉꯥꯏꯅ ꯎꯏꯗ ꯑꯁ ꯃꯁꯤꯃꯁꯨ ꯇꯟꯖꯥ ꯀꯥꯏꯅ ꯍꯦꯛ ꯂꯥꯛꯏꯗ ꯑꯩꯈꯣꯏ ꯏꯃꯥꯒꯤ ꯆꯕꯦꯡ ꯉꯥꯡꯕꯤꯗꯨ ꯑꯃ ꯍꯧꯔꯛꯑꯅꯤ ꯑꯣ ꯀꯩꯗꯧꯔꯒꯦ ꯅꯇꯣꯝꯗ ꯀꯔꯤ ꯈꯜꯂꯝꯃꯤꯅꯣ ꯑꯩꯈꯣꯏꯒ ꯇꯥ ꯂꯥꯛ ꯌꯥꯗꯕ ꯖꯥꯠꯂꯣ ꯍꯥꯏꯔꯗꯤ ꯈꯪꯆꯦꯟ ꯆꯦꯟꯒꯤꯅꯤ ꯀꯩꯗꯧꯔꯒꯦ ꯃꯤ ꯂꯥꯞꯅ ꯌꯦꯡꯕꯗꯅ ꯃꯣꯟꯗꯥ ꯅꯨꯡꯉꯥꯏꯅ ꯎꯔꯝꯃꯤ ꯑꯗꯨꯒ ꯃꯅꯥꯛ ꯌꯧꯁꯤꯜꯂꯛꯑꯒꯅ ꯅꯨꯡꯁꯨꯡ ꯅꯨꯡꯖꯥꯅꯕꯒꯨꯝ ꯇꯨꯃꯤꯟꯅꯒ ꯄꯩꯗꯅ ꯂꯩꯊꯣꯛꯏꯁꯤꯕꯨ ꯀꯩꯗꯧꯔꯒꯦ ꯃꯥꯏꯁꯤꯕꯣ ꯂꯧꯕꯨꯛ ꯆꯠꯂꯨꯁꯤꯔꯣ ꯆꯠꯊꯣꯛꯑꯣ ꯍꯩ ꯂꯧꯕꯨꯛ ꯑꯌꯦ ꯌꯨꯝꯒꯤꯕꯨ ꯇꯟꯗꯅ ꯅꯣꯏꯗ ꯂꯥꯛꯑꯒ ꯂꯩꯊꯣꯛꯑꯀꯥꯟꯁꯤꯗ ꯃꯁꯤ ꯃꯤꯁꯤꯗꯤꯕ ꯍꯥꯏ ꯄꯨꯔꯦꯜ ꯍꯧꯖꯤꯛꯐꯥꯎ ꯀꯩꯗꯧꯔꯤ ꯇꯣꯝꯕ ꯅꯪꯁꯨ ꯂꯥꯛꯑꯝꯃꯦ ꯐꯔꯦ ꯅꯕꯥꯅꯤ ꯆꯥꯛꯁꯤ ꯄꯨꯔꯒ ꯂꯧꯕꯨꯛꯇ ꯑꯃꯨꯛꯇ ꯀꯨꯝꯂꯨꯁꯣ ꯅꯄꯥꯗꯣ ꯉꯁꯥꯏ ꯃꯝꯃꯤ ꯀꯥꯟꯗ ꯆꯠꯈ꯭ꯔꯕꯅꯤ ꯋꯥꯕꯅ ꯂꯣꯏꯔꯝꯃꯅꯤ ꯆꯥꯛꯁꯤ ꯑꯃꯨꯛꯇ ꯊꯤꯟꯗꯔꯨꯁꯣ ꯑꯁ ꯀꯩꯅꯣ ꯏꯃꯥ ꯃꯤ ꯃꯆꯥꯗ ꯑꯗꯨꯃꯥꯏꯅ ꯍꯥꯏꯗꯨꯕꯣ ꯃꯤ ꯃꯃꯥ ꯃꯄꯥꯅ ꯇꯥꯔ ꯀꯩ ꯈꯟꯗꯣꯔꯤꯒꯦꯕ ꯃꯤ ꯃꯌꯨꯝꯗꯗꯤ ꯃꯃꯥ ꯃꯄꯥꯅ ꯊꯕꯛ ꯑꯝꯇ ꯁꯨꯍꯟꯕ ꯅꯠꯇꯦ ꯏꯃꯥꯅ ꯈꯛꯇꯅꯦ ꯑꯩ ꯑꯣꯜꯂꯤꯁꯦ ꯂꯧꯕꯨꯛ ꯆꯠꯄ ꯍꯥꯏꯌꯦ ꯍꯧꯖꯤꯛꯀꯤ ꯃꯇꯝꯗ ꯑꯩꯈꯣꯏꯅ ꯍꯥꯟꯅ ꯂꯧꯕꯨꯛ ꯆꯠꯄ ꯆꯠꯅꯗ꯭ꯔꯕꯅꯦ ꯏꯃꯥ ꯍꯔꯤ ꯃꯌꯨꯝꯗ ꯃꯃꯥ ꯃꯄꯥꯅ ꯊꯕꯛ ꯑꯝꯇ ꯁꯨꯍꯟꯗꯦꯌꯦ ꯃꯁꯤ ꯃꯁꯨ ꯇꯟꯕꯗ ꯃꯃꯩ ꯃꯀ꯭ꯔꯥꯡ ꯂꯣꯜꯂꯕꯅꯤ ꯍꯩ ꯇꯣꯝꯕ ꯅꯪꯁꯨꯅꯦ ꯅꯃꯥꯟꯗꯗꯤ ꯅꯨꯡꯁꯤꯅ ꯁꯣꯜꯂꯕꯅꯤ ꯍꯩ ꯉꯔꯥꯡ ꯅꯃꯥꯗꯣ ꯑꯩꯒ ꯀꯣꯟꯁꯝꯗ ꯍꯋꯥꯏꯖꯥꯔ ꯂꯧꯐꯝꯗ ꯊꯦꯡꯅꯔꯝꯕꯅꯤ ꯅꯃꯥꯅ ꯅꯨꯡꯁꯤꯅ ꯁꯣꯜꯂꯛꯏꯅꯦ ꯏꯆꯥꯁꯨ ꯌꯨꯝꯗꯗꯤ ꯃꯔꯝ ꯑꯣꯈꯥꯛ ꯃꯣꯛꯑ ꯃꯥꯜꯂꯦꯅꯦꯀꯣ ꯏꯇꯥꯎ ꯑꯩ ꯅꯣꯏ ꯃꯥꯁꯤ ꯈꯨꯝꯃꯒꯦ ꯑꯩ ꯈꯨꯝꯃꯨꯅꯨꯍꯦ ꯈꯨꯝꯃꯨ ꯀꯩꯗꯧꯗꯣꯏꯅꯣ ꯋꯥ ꯃꯥꯡꯉꯣꯏꯗ꯭ꯔꯣ ꯅꯠꯇꯦ ꯑꯍꯜꯒ ꯃꯥꯟꯅꯔ ꯀꯩꯗꯧꯗꯣꯏꯅꯣ ꯏꯇꯥꯎ ꯃꯣꯏꯗꯤ ꯄꯦꯡ ꯆꯣꯏꯔꯕꯅꯦ ꯑꯉꯥꯎꯕꯤꯅꯦ ꯑꯉꯥꯎꯕꯤ ꯉꯁꯥꯏ ꯑꯌꯨꯛꯇꯩꯅꯤ ꯃꯥꯅ ꯀꯕꯣꯛ ꯄꯣꯛꯏꯁꯦ ꯑꯩꯈꯣꯏ ꯃꯥꯅ ꯋꯥꯈꯜ ꯇꯥꯗꯕ ꯑꯃ ꯂꯩꯔꯦ ꯑꯗꯨꯏꯅꯤ ꯏꯇꯥꯎ ꯍꯥꯏ ꯆꯩ ꯂꯥꯛꯀꯅꯤꯀꯣ ꯅꯕꯥꯅꯤꯃꯛ ꯆꯞ ꯃꯥꯟꯅꯕꯅꯤ ꯑꯃꯅ ꯍꯦꯟꯗꯦ ꯑꯃꯅ ꯇꯥꯗꯦ ꯂꯥꯏꯁꯤꯁꯨ ꯑꯗꯨꯝ ꯆꯥꯅꯅ ꯍꯦꯛ ꯁꯦꯝꯈ꯭ꯔꯦ ꯃꯤ ꯁꯨꯅꯤꯡꯗꯕꯒꯤ ꯐꯨꯔꯨꯞꯀꯤ ꯃꯀꯣꯛꯁꯤꯡ ꯂꯩꯔꯦ ꯃꯣꯏ ꯑꯅꯤꯅ ꯑꯣ ꯊꯕꯛ ꯑꯃꯇ ꯁꯨꯗꯅꯅꯦ ꯅꯣꯡ ꯉꯥꯟꯕꯗꯒꯤ ꯅꯨꯃꯤꯠ ꯇꯥꯕ ꯐꯥꯎ ꯆꯥꯕꯒ ꯊꯛꯄꯒ ꯇꯧꯕꯅꯗꯤ ꯃꯤ ꯑꯣꯏꯕ ꯌꯥꯔꯣꯏ ꯑꯦ ꯑꯩꯈꯣꯏ ꯃꯥꯁꯤꯕꯨ ꯁꯥꯎꯔꯤꯕ ꯍꯥꯏꯗꯨꯔꯣ ꯏꯃꯥ ꯆꯥꯛꯇꯤ ꯆꯥꯒꯦꯍꯦ ꯂꯧꯕꯨꯛꯄꯨꯗꯤ ꯀꯨꯝꯕ ꯇꯟꯕ ꯇꯣꯝꯕ ꯏꯕꯥꯅꯤꯁꯦ ꯋꯥꯔꯤ ꯑꯃ ꯁꯨꯝ ꯇꯥꯟꯅꯔꯝꯕꯅꯦ ꯏꯃꯥ ꯍꯌꯦꯡꯋꯥꯏ ꯑꯩꯈꯣꯏꯁꯤ ꯀꯩꯗꯧꯁꯤꯒꯦꯅ 이마는 머로 뭐 뻑쩍 내 핵사위 다 라오 토지 ngaklerdi kaya phajarak to mandre hoi to tosi ima nasa hoi amu thokserugi ge saubinu ko ima ahal loira kan jam chawgan bje mai khuibe henjele haina bani ko haibi ga mane haina bane chale ima hai na pa lak laga wa thora ni nya sakinu hai bani nya kaya tanoba mase chapek mana ye ba kanagi matan tan ba suning da ba Kiam na mama mapagi awaba khangdam maza singsibu karino haibanida. Sana bumapa ti na pulle do. Ay sa sita pote taida ko saita. Morok sidi he. 이다, 더이중도 그래서 싫어. 야들 모록세. 사니 그래도 사리노. 낭부 모록 사바가 캉브라네. 낭나 밤에 싱수시디 그이다 항우라니.
ꯁꯦ ꯁꯤꯅꯤ ꯌꯥꯔꯗ꯭ꯔꯣ ꯌꯥꯔꯦ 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 ꯋꯦ ꯊꯣꯏꯗꯤꯡꯁꯦ ꯈꯤꯇꯪ ꯅꯩꯈꯥꯏꯔꯒ ꯇꯣꯠꯁꯤꯟꯈꯤꯕꯗꯅꯦ ꯃꯍꯥꯎ ꯑꯃ ꯊꯣꯛꯂꯛꯑꯗꯧꯅꯦ ꯑꯗꯨꯏꯇꯥ ꯅꯍꯥꯟ ꯑꯩꯁꯦ ꯑꯩꯈꯣꯏ ꯏꯃꯥꯒ ꯑꯋꯥꯡ ꯏꯅꯦ ꯈꯣꯏꯗꯨꯝ ꯍꯣꯏꯗ ꯆꯦꯡ ꯂꯧꯕ ꯆꯠꯂꯦꯕꯀꯣ ꯑꯗꯨꯗ ꯑꯩꯁꯦ ꯏꯅꯦ ꯈꯣꯏꯗꯨꯝꯅ ꯂꯩꯁꯥꯕꯤ ꯐꯥꯔꯦ ꯅꯨꯄꯥꯒ ꯈꯪꯅꯕ ꯂꯩꯔꯝꯃꯅꯤ ꯅꯨꯄꯥ ꯈꯟꯕ ꯍꯩꯌꯨ ꯍꯌꯦꯡ ꯅꯆꯥ ꯌꯥꯎꯔꯒ ꯑꯃꯨꯛ ꯄꯤꯔꯨꯛ ꯌꯣꯟ ꯂꯥꯛꯀꯅꯤꯅ ꯍꯥꯏꯔꯛꯏꯕ ꯋꯥꯗꯣ ꯍꯦꯛ ꯍꯥꯏꯕ ꯂꯣꯏꯕ ꯅꯪꯗ꯭ꯔꯤꯀꯥꯟꯗ ꯑꯩꯈꯣꯏ ꯏꯃꯥꯅ ꯏꯅꯦ ꯈꯣꯏꯗꯨꯝꯒꯤ ꯂꯨꯃꯥꯡ ꯁꯥꯏꯗꯣꯟꯗꯣ ꯈꯔ ꯐꯣꯏꯔꯒ ꯌꯨꯝꯐꯥꯎ ꯄꯨꯔ ꯂꯥꯛꯏꯕ ꯑꯩꯈꯣꯏ ꯏꯃꯥꯗꯣ ꯁꯥꯎꯔꯤꯔ ꯈꯪꯗꯦ ꯑꯩꯅ ꯌꯣꯟꯕ ꯄꯤꯔꯨꯛ ꯏꯅꯦ ꯈꯣꯏꯗꯨꯝꯅ ꯂꯩꯔꯔꯣꯏ ꯍꯥꯏꯕꯒꯤ ꯄꯤꯔꯨꯛꯀꯤ ꯋꯥꯗꯤ ꯑꯩꯗꯤ ꯐꯖꯅ ꯍꯦꯛꯄ ꯍꯩꯔꯦ ꯑꯩꯈꯣꯏ ꯌꯨꯝ ꯅꯥꯀꯟꯒꯤ ꯃꯧ ꯑꯃꯅ ꯍꯦꯛ ꯍꯧꯔꯛꯇꯅ ꯑꯁꯦꯡꯕꯩ ꯍꯩꯔꯕ꯭ꯔꯥꯅꯦ ꯑꯗꯨꯒ ꯅꯪꯗꯤ ꯅꯍꯥꯟ ꯃꯈꯩꯒ ꯑꯩꯉꯣꯟꯗ ꯀꯩꯝꯇ ꯍꯥꯏꯂꯥꯛ ꯇꯧꯗꯦꯅ ꯑꯣ ꯍꯩꯔꯦ ꯑꯩꯅ ꯍꯥꯏꯗ꯭ꯔꯤꯗꯨꯕꯨꯗꯤ ꯊꯣꯏꯅ ꯚꯥꯞ ꯑꯣꯏꯁꯤꯜꯂꯨꯗꯕꯒꯤ ꯑꯣꯏꯔꯝꯒꯅꯤꯌꯦ ꯏꯁ ꯏꯕꯦꯝꯃ ꯄꯤꯔꯨꯛꯀ ꯂꯥꯏꯔꯤ ꯀꯅꯥꯒꯤ ꯑꯩꯗꯤ ꯏꯅꯝꯃꯗꯨꯅ ꯍꯧꯗꯅ ꯃꯥ ꯃꯇꯣꯝ ꯆꯠꯄ ꯅꯨꯡꯉꯥꯏꯇꯦ ꯁꯨꯝ ꯆꯠꯃꯤꯟꯅꯔꯨꯁꯤ ꯆꯔꯥ ꯑꯃ ꯄꯤꯒꯦꯗꯅ ꯍꯧꯗꯅ ꯆꯠꯄꯗꯒꯤ ꯍꯧꯖꯤꯛꯇꯤꯅꯦ ꯊꯔꯣꯏ ꯀꯣꯠꯄ ꯃꯣꯟꯖꯥꯎꯕꯤ ꯍꯦꯛꯄ ꯀꯦꯡꯉꯣꯏ ꯍꯦꯛꯄ ꯐꯩꯖꯥ ꯍꯦꯛꯄ ꯑꯁ ꯃꯈꯜ ꯃꯈꯜ ꯌꯥꯝ ꯍꯩꯔꯦꯗ ꯑꯩꯗꯤ ꯀꯅꯥꯒꯤ ꯃꯤ ꯑꯃꯗ ꯀꯃꯥꯏꯅ ꯌꯣꯟꯁꯤꯜꯂꯒ ꯁꯦꯜ ꯐꯪꯅꯤ ꯐꯥꯎ ꯍꯦꯛ ꯍꯩꯔꯦ ꯍꯧꯖꯤꯛꯇꯤ ꯑꯩꯗꯤ ꯏꯅꯦ ꯈꯣꯏꯗꯨꯝꯅ ꯍꯥꯏꯔꯛꯄꯗ ꯏꯃꯥꯅ ꯁꯥꯎꯕꯗꯣ ꯑꯗꯨꯏ ꯃꯔꯝ ꯌꯥꯝ ꯈꯪꯅꯤꯡꯉꯦ ꯍꯧꯖꯤꯛꯐꯥꯎ ꯈꯪꯗ ꯂꯩꯔꯤ ꯏꯃꯥꯗ ꯍꯪꯉꯨꯔꯁꯨ ꯍꯦꯛꯇ ꯃꯆꯤꯟ ꯃꯈꯥ ꯂꯪꯒꯩ ꯊꯤꯔꯛꯏ ꯑꯗꯨꯏꯇꯥ ꯏꯕꯥꯅꯤꯁꯤ ꯅꯣꯡꯃꯗꯤ ꯁꯣꯏꯗꯅ ꯈꯥꯏꯅꯈꯤꯅꯤꯀꯣ ꯁꯨꯃꯥꯏꯅꯒ ꯄꯨꯟꯅ ꯁꯤꯡꯖꯨ ꯆꯥꯃꯤꯟꯅꯕ ꯀꯥꯁꯦ ꯐꯪꯉꯔꯣꯏ ꯂꯥꯞꯅꯈꯤꯗꯣꯏꯅꯤꯀꯣ ꯁꯤꯒꯤ ꯈꯜꯂꯨꯕꯗ ꯑꯩꯗꯤ ꯌꯥꯝ ꯅꯨꯡꯉꯥꯏꯇꯦꯕꯣ ꯊꯣꯏꯕꯤ ꯌꯦꯡꯉꯣ ꯇꯨ ꯑꯅꯤꯁꯦ ꯑꯃꯨꯛ ꯂꯥꯛꯑꯦ ꯊꯣꯛꯅ ꯍꯩꯅꯈꯤꯗ꯭ꯔꯦ ꯑꯁꯦꯡꯕ ꯀꯔꯤ ꯊꯣꯛꯏꯅꯕꯨ ꯇꯧꯖꯁꯥ ꯍꯥꯏꯅꯣ ꯈꯪꯗꯦꯅꯦ ꯃꯄꯥꯅ ꯂꯧꯕꯨꯛꯇ ꯆꯍꯤ ꯑꯃ ꯆꯥꯅꯕꯒꯤꯅꯦꯗꯅ ꯍꯣꯠꯅꯗꯅ ꯁꯨꯗꯨꯅ ꯂꯩꯔꯝꯒꯅꯤ ꯃꯄꯥꯡꯒꯜꯁꯤꯡꯁꯤꯅ ꯁꯥꯃꯨ ꯀꯜꯂꯦ ꯑꯗꯨꯒ ꯃꯃꯩ ꯃꯀ꯭ꯔꯥꯡ ꯂꯣꯜꯂ ꯂꯩꯅꯦ ꯊꯕꯛ ꯂꯩꯇ꯭ꯔꯕꯅꯤꯅ ꯀꯣꯏ ꯆꯠꯇꯅ ꯂꯩꯔꯤꯁꯦ ꯌꯦꯡꯅꯤꯡꯕ꯭ꯔꯥ ꯌꯦꯡꯉꯨ ꯊꯣꯏꯕꯤ ꯅꯍꯥꯟ ꯑꯩꯅ ꯆꯟꯈꯤꯕ ꯄꯥꯎꯈꯣꯡꯗꯨꯕꯨ ꯉꯁꯤ ꯐꯣꯡꯗꯣꯏ ꯅꯠꯇ꯭ꯔꯣ ꯀꯩ ꯈꯜꯂꯤꯒꯦ ꯇꯥꯄꯨꯔꯦ ꯅꯪ ꯁꯤꯗꯤ ꯇꯁꯦꯡꯅ ꯏꯀꯥꯏꯕꯒꯤ ꯁꯤꯡꯂꯤ ꯇꯠꯂꯤꯅꯦꯀꯣ ꯅꯠꯇꯦꯅꯦ ꯅꯣꯏ ꯑꯅꯤꯁꯤꯕꯨ ꯈꯨꯜ ꯃꯤꯌꯥꯝ ꯄꯨꯝꯅꯃꯛꯅ ꯍꯥꯏꯅꯔꯤꯁꯦ ꯀꯩꯝꯇ ꯇꯥ ꯂꯥꯛꯇ꯭ꯔꯥ ꯍꯥꯏꯕꯅꯤꯗ ꯀꯩ ꯑꯃꯨꯛ ꯍꯥꯏꯅꯔꯒꯦ ꯊꯣꯏꯕꯤ ꯃꯤꯁꯤꯡꯁꯤꯅ ꯃꯔꯣꯟ ꯑꯃ ꯑꯀꯣꯏꯗꯗ ꯑꯗꯨꯝ ꯍꯦꯛ ꯌꯦꯡꯁꯤꯜꯂ ꯂꯩꯕ ꯑꯣꯏ ꯇꯧꯔꯗꯅ ꯃꯊꯧ ꯇꯧ ꯂꯩꯈꯤꯗꯤ ꯈꯟꯗꯦ ꯃꯊꯧ ꯅꯠꯇꯅ ꯃꯊꯧ ꯌꯥꯝ ꯁꯥꯏ ꯑꯁꯦꯡꯕ ꯀꯩ ꯍꯥꯏꯅꯩꯅꯣꯕ ꯑꯣ ꯀꯇꯟ ꯃꯨꯔꯥꯂꯤ ꯁꯨꯅꯤꯡꯗꯕꯅ ꯉꯥꯡꯅꯩꯕ ꯑꯗꯨ ꯍꯥꯏꯕꯨ ꯀꯩꯗꯧꯒꯦ ꯉꯥꯡꯅꯖꯁꯅꯨ ꯅꯪꯅ ꯉꯥꯡꯅꯕꯁꯨ ꯅꯠꯇꯕꯗꯨꯕꯨ ꯑꯗꯨ ꯊꯣꯏꯕꯤ ꯑꯩꯈꯣꯏꯅ ꯇꯧꯔꯤꯁꯤꯅꯁꯦ ꯏꯁꯝ ꯁꯝꯅ ꯍꯦꯛ ꯍꯥꯏꯔꯕꯗ ꯃꯤ ꯊꯕꯛ ꯄꯤꯔꯤꯅꯤ ꯀꯃꯥꯏꯅ ꯅꯨꯄꯤ ꯅꯣꯏꯁꯦ ꯀꯣꯛꯇꯤ ꯍꯥꯏꯐꯦꯠ ꯁꯣꯜꯂꯤꯁꯦ ꯑꯗꯨꯝ ꯇꯥꯛꯆꯔꯦꯅꯦꯀꯣ ꯁꯦ ꯍꯥꯏꯒꯤꯁꯦ ꯏꯇꯥꯎ ꯏꯕꯥꯅꯤꯅ ꯊꯕꯛ ꯁꯨꯗꯅ ꯈꯣꯠꯇꯅ ꯂꯩꯊꯣꯛꯈ꯭ꯔꯗꯤ ꯍꯧꯖꯤꯛ ꯃꯤꯋꯥ ꯉꯥꯡꯅꯔꯤ ꯃꯌꯥꯝꯁꯤꯅ ꯑꯩꯈꯣꯏ ꯋꯥꯔꯤ ꯄꯨꯊꯣꯛꯇꯅ ꯀꯣꯠꯇꯅ ꯁꯥꯟꯅꯔꯤ ꯃꯌꯥꯝꯁꯤꯡꯁꯦ ꯃꯣꯏ ꯀꯅꯥꯏ ꯃꯔꯝꯗ ꯑꯃꯨꯛ ꯊꯤꯗꯅ ꯉꯥꯡꯅꯔꯨꯅꯤ ꯍꯥ ꯃꯤꯒꯤ ꯃꯇꯦꯡ ꯄꯥꯡꯂꯤꯕꯅꯤꯅꯦ ꯑꯩꯈꯣꯏꯒꯤꯁꯦ ꯂꯥꯏꯅ ꯍꯦꯛꯇ ꯈꯟꯒꯅꯨꯅꯦ ꯅꯣꯏꯕꯣ ꯃꯥꯅꯤꯅꯦ ꯊꯣꯏꯕꯤ ꯏꯇꯥꯎꯅ ꯍꯥꯏꯁꯤ ꯆꯨꯝꯃꯤꯅꯤꯅꯦ ꯀꯅꯉꯥꯏꯒ ꯑꯃꯠꯇ ꯌꯥꯎꯕ ꯅꯠꯇꯦꯀꯣ ꯑꯩꯈꯣꯏꯅ ꯂꯧꯕꯨꯛ ꯊꯕꯛꯇꯒ ꯆꯠ ꯈꯣꯠꯇꯅ ꯇꯧ ꯂꯩꯔꯗꯤ ꯍꯧꯖꯤꯛ ꯄꯥꯜꯂꯤꯕ ꯀꯨꯆꯨꯒꯁꯤ ꯃꯁꯤ ꯄꯥꯟꯈꯤꯗ꯭ꯔꯣ ꯍꯥ ꯅꯣꯏꯅ ꯈꯔ ꯌꯦꯡꯖꯕ ꯐꯪꯖꯔꯤꯗꯣ ꯅꯠꯇꯦ ꯌꯦꯡꯕ ꯐꯪꯈꯤꯗ꯭ꯔꯕ ꯅꯨꯄꯥ ꯃꯆꯥ ꯍꯥꯏꯁꯤꯗꯤ ꯁꯨꯃꯥꯏꯅ ꯇꯔꯨ ꯇꯅꯥꯟꯗꯅ ꯂꯩꯒꯗꯕꯅꯤꯅꯦ ꯅꯨꯄꯤꯅꯦꯅ ꯁꯤꯐꯥꯎ ꯍꯦꯛ ꯈꯪꯗꯦ ꯆꯩꯇ ꯅꯣꯏꯁꯤ ꯂꯧꯗꯧꯒ ꯇꯜꯂꯦ ꯑꯁꯦꯡꯕ ꯃꯇꯝꯒꯤ ꯆꯠꯅꯕꯤꯒ ꯑꯃꯠꯇ ꯈꯪꯂꯥꯛꯇꯦꯃꯦ ꯑꯁ ꯇꯟꯖꯔꯦꯗ ꯁꯩꯇ ꯑꯣꯏꯕ ꯑꯩꯗꯤ ꯏꯀꯥꯏ ꯈꯪꯗꯕ ꯃꯌꯥꯝꯗꯒꯤꯅꯦ ꯅꯣꯏ ꯑꯅꯤꯅ ꯏꯍꯦꯟ ꯍꯦꯜꯂꯤꯅꯦ ꯊꯤꯅ ꯉꯥꯡꯉꯁꯨ ꯅꯪꯃ ꯏꯀꯥꯏ ꯈꯪꯗꯦ ꯅꯣꯛꯁꯤꯟꯗꯅ ꯂꯩ ꯉꯝꯃꯦ ꯃꯤꯅ ꯊꯤꯅ ꯉꯥꯡꯉꯤꯕꯁꯤꯕꯨ ꯅꯅꯥꯁꯤꯡꯗꯣ ꯇꯥꯔꯒ ꯂꯩꯕ ꯉꯝꯂꯤꯕ꯭ꯔꯕ ꯁꯥꯎꯕꯤꯅꯨ ꯆꯤꯡꯍꯤ ꯂꯥꯡꯕꯤ ꯅꯨꯄꯤ ꯃꯆꯥꯅ ꯑꯗꯨꯛ ꯊꯤꯅ ꯁꯥꯎꯕꯗꯤ ꯅꯤꯡꯊꯤꯖꯈ꯭ꯔꯕ ꯃꯥꯏꯊꯣꯡ ꯑꯗꯣ ꯊꯥꯖꯒꯤ ꯃꯍꯤꯡ ꯒꯨꯞꯁꯤꯟꯈꯤꯕꯒ ꯄꯥꯡꯈꯛꯂꯤꯗꯣ ꯍꯩ ꯋꯥ ꯑꯃ ꯍꯥꯏꯕꯤꯒꯦ ꯃꯤꯉꯣꯟꯗ ꯀꯥꯗꯤ ꯇꯝꯊꯣꯛ ꯂꯥꯛꯊꯣꯛꯎꯗꯨꯀꯣ ꯍꯥꯏꯔꯨ ꯂꯥꯛꯎꯅ ꯍꯣꯏ ꯈꯣꯜꯁꯤꯗ ꯂꯩꯔꯤꯕ ꯊꯕꯛ ꯐꯕ ꯁꯥꯔꯤꯅꯦꯗꯅ ꯂꯧꯕꯨꯛ ꯊꯕꯛꯇꯒ ꯀꯨꯝꯗꯅ ꯂꯩꯔꯤꯕ ꯄꯥꯈꯪꯁꯤꯡꯁꯦ ꯃꯣꯏꯗꯒꯤꯗꯤ ꯏꯇꯥꯎ ꯑꯩꯈꯣꯏ ꯑꯅꯤꯅ ꯍꯦꯟꯕꯅꯤꯀꯣ ꯂꯩꯁꯥꯕꯤ ꯅꯣꯏꯗ ꯅꯨꯡꯁꯤ ꯋꯥꯔꯤ ꯁꯥꯕ ꯍꯩꯕꯗꯤ ꯃꯣꯏꯗꯤ ꯀꯔꯤꯝꯇ ꯍꯩꯕ ꯅꯠꯇꯦꯅꯦ ꯅꯠꯇ꯭ꯔ ꯏꯇꯥꯎ ꯃꯥꯅꯤꯍꯦ ꯏꯇꯥꯎ
ꯃꯗꯨꯗꯤ ꯃꯁꯥꯅ ꯃꯦꯛꯇ ꯌꯥꯎꯖꯔ ꯂꯩꯔ ꯄꯣꯠꯅꯤ ꯀꯩꯅꯣ ꯑꯗꯨꯏ ꯋꯥꯗꯤ ꯃꯣꯏꯅꯕꯨ ꯍꯦꯟꯅ ꯈꯪꯉꯤ ꯄꯣꯠꯅꯤꯗ ꯍꯩ ꯄꯨꯔꯦꯜ ꯅꯨꯄꯥ ꯃꯆꯥ ꯍꯥꯏꯗꯨꯗꯤ ꯃꯄꯥꯡꯒꯜꯅ ꯊꯕꯛꯇꯨ ꯎꯠꯄꯅꯤ ꯅꯨꯡꯁꯤ ꯋꯥꯍꯩ ꯍꯩꯕꯗꯨꯅ ꯂꯦꯞꯄ ꯅꯠꯇꯦ ꯅꯣꯏ ꯑꯅꯤꯗꯤꯅꯦ ꯍꯥꯏꯕꯤꯒꯦꯍꯦ ꯀꯇꯟꯅꯦ ꯀꯇꯟ ꯅꯌꯨꯝꯒꯤ ꯅꯃꯥ ꯅꯨꯄꯥꯅ ꯋꯥꯕꯁꯨ ꯈꯪꯗꯕ ꯅꯌꯨꯝꯗꯅ ꯆꯥꯛꯈꯨꯝ ꯃꯤꯔꯥꯡ ꯊꯨꯔꯦ ꯑꯗꯨꯒ ꯅꯣꯏꯅꯤꯅ ꯃꯁꯤꯗꯩꯁꯤꯗ ꯑꯉꯥꯡ ꯃꯆꯥ ꯅꯥꯎꯊꯤ ꯁꯥꯗꯅ ꯇꯣꯅꯥ ꯂꯩꯔꯦ ꯌꯦꯡꯅꯤꯡꯗꯝꯅ ꯃꯤꯠꯁꯦ ꯑꯩꯈꯣꯏꯗꯤꯅꯦ ꯀꯣꯠꯄꯨ ꯀꯣꯠꯊꯣꯛꯅꯤꯡꯉꯕꯅꯤ ꯉꯝꯗꯕꯩ ꯋꯥꯗ ꯉꯥꯏꯔꯕꯅꯤ ꯅꯣꯏꯒꯤ ꯑꯣꯏꯅ ꯑꯩꯈꯣꯏꯅ ꯏꯀꯥꯏꯕꯤ ꯂꯩꯔꯦ ꯊꯣꯏꯕꯤ ꯑꯩꯈꯣꯏꯗꯤ ꯏꯀꯥꯏꯕꯤꯗꯦꯍꯦ ꯅꯪꯅꯒ ꯊꯤꯅ ꯉꯥꯡꯉꯤꯅꯦ ꯀꯥꯏꯅꯒ ꯉꯥꯡꯂꯤꯗꯣ ꯑꯩꯈꯣꯏꯗꯗꯤ ꯅꯨꯡꯁꯤ ꯏꯁꯩ ꯍꯧꯔꯝꯗꯥꯏꯒꯤ ꯔꯥꯒ ꯂꯥꯛꯄꯒꯨꯝꯅꯤꯅꯦ ꯇꯥꯔꯤꯁꯤ ꯊꯣꯏꯕꯤ ꯑꯣ ꯑꯃꯨꯛꯇ ꯇꯞꯊꯕꯤꯌꯣ ꯑꯗꯨꯃꯥꯏꯅ ꯁꯥꯎꯕꯕꯨꯗꯤ ꯁꯥꯎꯗꯅ ꯂꯩꯕꯅ ꯍꯦꯟꯅ ꯅꯪꯗꯤ ꯄꯛꯆꯩꯌꯦ ꯇꯁ ꯀꯝꯗꯧꯏꯗꯅ ꯏꯇꯥꯎ ꯅꯠꯇ꯭ꯔꯣ ꯑꯦ ꯍꯩ ꯃꯥꯅꯤ ꯍꯦ ꯏꯇꯥꯎ ꯁꯥꯇꯤ ꯆꯨꯝꯃꯦ ꯋꯥꯗꯤ ꯊꯣꯏꯕꯤ ꯀꯥꯟꯅꯕꯗꯤ ꯂꯥꯎ ꯆꯠꯂꯁꯤ ꯃꯩ ꯊꯥꯕꯁꯤꯡꯁꯤꯒ ꯑꯣꯟꯁꯤꯟꯅꯗꯅ ꯉꯥꯡꯅꯔꯒ ꯂꯩꯔꯒ ꯀꯩ ꯀꯥꯟꯅꯕꯅꯣ ꯍꯨꯏꯗ ꯉꯥꯡꯕꯒ ꯆꯞ ꯃꯥꯟꯅꯩ 이까이 강다바 마이 타바징지디 다부려 나때니 낭보 너희 바바나 아소 얌나 와나 타박 깐나 수바세 마땡 카식 또이러베수 방게 칸리시 가이기노바 에 토비 어디 와디 그 실례티다 어쿠이 바바나 도리싱세 아이 로이 영어가 땀실리 보니다 강드리 하이지 파우데 이행마 간거동 너트로 숨영절 랭절라가 하이락거도이니 कदाइदगी अखोई पाव इबानी पुलप सुजलदी फरमै तातानी तौनीमी माने माने इताउन हाइसि असेंबने तमजलिनी माइजे नत्ति नोइजिबु अखोइजि याम लेखोम लेनांग तहलेरगा अमु नोंनाबिगे हारिरो ओ कुचु यो इबनिने यो इबाइ खोइसे फसेनबा यो इबनिने 욕니 동상 만바 낭나 파자락다나 कदा योफो फजरकदोइबा लाइ मनो एनिसु उबदा इदिने नुपा हाइबा नुपा जासे मपोक मपोक तसुने सुंगपोक हेपोप पामजाद्रे खारे हाय हाय पुरेल तोंबा ना खोयनी अमुक त लाओ हे इपा इथंत उकाइसि सिंखत पंगमद्रेने दोइबा मतिंग खजिक त पांगु लाओने बाबा खुलगेरु बसको थौरांगी वारीमा कन्न वतानरिये थादोकपा याददन लैरिये बाबा पाबना टिक टिक करीना फनी हाबिदो ngayak ding biramo nasa latakna sum mating tokjarake yengoita makhoise ikai khadabada natana kayamuk pachin thibano haibase mapana kaurasi phau watanari haizindana chataba ngamebase थोइबे नंगना ngasai tina ngangondana ikhoije hana leiramba thongadagi thongna ama mo hapala gudung tawrini थोइबे मी amana inakta phammaga tina ngangboda tadaba ngambagi thongnaji diko थोइबे haibirenu he angakpa gul amani ne se noina ga ngamba ja natteda थोइबे हगोलो जसे मत मांगे काना पोते कतन जिंगजे येंगनिंग्रे होय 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 चलो चलो थेबी नोय चखिबे याम फारे वाई संगना कइनो कइनो खरा वतान हौकिगे खोय दाव येंगो ngarang chara wamda sagum chingjilubai khubak me aise khara haigat padong tawe ai wakhalana khangde nangam te yengse ngaktang leraga yenge kaidorogi ta se ngaktang puthaji हाय मेमचा इसिंग चाइ सेलामुता पुथोरउने ngасidi isase umte khete thaba kamata loisin bangamlaktre akhoi mapa awaba thabak subase kharakit tokpiro akhoi mapa gi matause ai yengba ngamtri isanu pani khak yausabasisu mama mapa ai khoi gi awaba bachet ama phobitri mamang mapukta kari papu lang zarurabano kangtri 하이루라가 까리부 까나가니 맴자 동기 칸실로보다 아이디 아힝시 뚱바마띠 야드라바니 아이네 타박 다우드라바디 낭가마디 샤싱 까람나 힝하오가니 디헤네디 노무기 아숨 역실럭드레 아이기 이사생세
gyan yam tate. Ako'y mapa khakta na imungsida suraga. Imungi awat pa miyan ba siya? Ay yam nungay trin. Ako'y na so yam na hay na tanabayada na tali ba sibu karigino kangde. ꯃꯦꯝꯆꯥ, ꯏꯆꯥꯁꯤꯡꯕꯨ ꯑꯩꯅ ꯁꯥꯎꯅꯤꯡꯕ ꯀꯔꯤꯁꯨ ꯂꯩꯇꯦ. ꯃꯈꯣꯏ ꯍꯧꯖꯤꯛꯇꯤ ꯈꯪꯈꯤꯔꯣꯏ. ꯍꯌꯦꯡ ꯑꯩꯅ ꯄꯥꯡꯒꯜ ꯁꯣꯟꯖꯤꯜꯂꯛꯂꯒ ꯂꯩꯈꯤꯗ꯭ꯔꯕ ꯃꯇꯝ ꯑꯗꯨ ꯈꯛꯇꯗ ꯃꯈꯣꯏꯅ ꯀꯔꯝꯅ ꯍꯤꯡꯍꯧꯒꯅꯤ ꯑꯃꯗꯤ ꯅꯍꯥꯛꯅ ꯀꯔꯝꯅ ꯂꯩꯍꯧꯒꯅꯤ ꯍꯥꯏꯕꯁꯦ ꯃꯁꯤ ꯈꯛꯇꯗꯅꯤ ꯑꯩꯒꯤ ꯊꯃꯣꯏ ꯑꯁꯤꯅ ꯄꯨꯕ ꯉꯝꯗꯅ ꯋꯥꯔꯤꯕ ꯑꯁꯦ. ꯅꯈꯣꯏꯒꯤꯗꯃꯛꯇ ꯍꯦꯛ ꯈꯟꯕꯗ ꯑꯩꯁꯦ ꯑꯍꯤꯡ ꯀꯌꯥ ꯇꯨꯝꯗꯅ ꯂꯦꯜꯂꯛꯄ ꯀꯨꯏꯔꯕꯅꯤꯅꯦ ꯃꯦꯝꯆꯥ. ꯍꯌꯦꯡ ꯃꯈꯣꯏꯅ ꯒ꯭ꯌꯥꯟ ꯇꯥꯔꯛꯂꯕ ꯃꯤꯀꯨꯞ ꯑꯗꯨꯗꯗꯤ ꯃꯇꯝ ꯑꯗꯣ ꯊꯦꯡꯂꯝꯕꯁꯨ ꯌꯥꯔꯦ. ꯑꯩꯒꯤ ꯏꯆꯥꯁꯤꯡꯒꯤ ꯑꯣꯏꯔꯛꯂꯤꯕ ꯃꯑꯣꯡꯁꯤꯡꯁꯦ ꯑꯩ ꯅꯣꯡꯃꯇꯁꯨ ꯑꯁꯨꯝꯅ ꯑꯣꯏꯔꯛꯀꯅꯤ ꯊꯥꯖꯔꯨꯗꯕꯅꯤ. ꯑꯗꯨꯕꯨ ꯑꯩ ꯉꯁꯤꯗꯤ ꯃꯈꯣꯏꯗ ꯑꯔꯣꯏꯕ ꯑꯣꯏꯅ ꯑꯃꯨꯛꯇꯪ ꯋꯥꯔꯤ ꯁꯥꯗꯨꯅ ꯍꯥꯏꯔꯒꯦ. ꯃꯈꯣꯏ ꯃꯄꯥꯅ ꯏꯃꯨꯡꯁꯤꯒꯤ ꯐꯩꯒꯥꯛ ꯐꯩꯅ ꯄꯨꯕ. ꯃꯈꯣꯏꯁꯦ ꯃꯆꯥ ꯑꯃꯅꯤ, ꯀꯩꯗꯧꯕꯒꯤ ꯈꯪꯂꯣꯏ. ꯃꯈꯣꯏꯁꯨ ꯏꯃꯨꯡꯁꯤꯒꯤ ꯃꯈꯣꯏ ꯃꯄꯥꯒꯤ ꯃꯇꯨꯡ ꯏꯜꯂꯒ ꯊꯕꯛ ꯊꯧꯔꯝ ꯈꯪꯖꯤꯟ ꯍꯩꯖꯤꯜꯍꯧꯕ ꯌꯥꯏꯅ. ꯑꯩꯅꯁꯨ ꯃꯇꯦꯡ ꯄꯥꯡꯕ ꯉꯝꯗꯦ. ꯀꯔꯤꯅꯣ 이몽씨나 꼬노 오이호가다바 피밤씨 칸바다 농무농무기 와칼시 부바 ngamlaptre. Nang laibagi ay nathongase panglibani memcha. Nasano pasing sinong madisoy na punsi asing masak haibado kanglakigan. Adabu iswar mahak na tawjan bidabadi matamado nang amadi ay nataybang pala si butadok timi mikup atuda wayhaning. Nung sidra punsi ase isa sing na piklingi matam maduda ay kuya ni nasagat sa kiba manglan mayamado. Tamoy nung sibag kakta na po na mag-joy daw ang ambani. Isa singbo amuktang nang nahayda na yengu ko memcha. Memcha Purel gi pawong gi hakchang ipibam mase Pana lay haibadi adi Sahi supangyam yam badi oiram kiro Adabu asok to na pibam soksa lagliba se Nate Mabu taba inkanga awawa yam na subaro Masa si kwerang kui saung na ba yam na tokparan Taba inkang awawa Kahe na suwanda na ba tawro Laning tau kurum si Aduga se Masida ay na iriba hidak manasing se Nasa sing taraga tuna Tiyalo na ba tawro Masa si dihe pong sum ka Ahoy ozamay ba? Ay, Purel, Poino, nakoy ko asukwa na tsahong na ba napani yung laglaga. Karigino, nakoy na napapa asuk iyam na wahal liwasibo. No pa matsa mo ay napoglawadi, imungi ahal naman ning ti na siya bataw ba. Matiing pang ba, ingkol sabal ning ti na ngagsiyang gadabanin. Nuhoy soy ko, napabong dalali hayo na koy. Ipu amay ba? Ay yasoy ba ni? Ima amadi ipani ki awawa kang ba? Ngay hak kinungay ba na ay kipunsini kaluba ay siya. Mapok tari lagtaso, ima pa ba anigi pap lang sila ba masahay ba do? Uy na ba? Pabong na asipi ba miyaro ka ni hay ba siya? Noong mata ikan kibalay ti. Mama mapagi ichop lagi hinglaki ba masahay siya? Siki ba na yan para ba? Baba, nasayam na soy ka Ima, nasabo amuk tangak piyo. Ipu may ba? Ay supaba na ay hinghaw na labugsat pa matamda ay natasin kangsin na tumda na laytoki ba ni? Ima na tasaw da sa iba tarabaso ay isa na isabo kanjan na bapambay tiboy na ay bude harak te kan na tasaw da loy na isin ki ba ni? Ngasi di kangle ay yasoy baso. Ipa amadi ima na asuk saw na bayok pirak pa ay siya. Ngasi di sarok laba matamda atan bahay balay na sina ima pa ba ni gising bangam laroy da ba punsigi laman kaya hamaton sinjare. Ima, paba, nasaba mugtangak piyo. Ngasi haiba na mit asidagi, ima paba anibu amuk hana wahal laroy Ima, ngasidagi imagi nungay tawa punamag tadok piyo.
ꯅꯆꯥꯅ ꯉꯁꯤꯗꯒꯤ ꯑꯩꯈꯣꯏꯒꯤ ꯌꯨꯝꯁꯦ ꯄꯨꯖꯔꯒꯦ ꯉꯁꯤꯃꯛ ꯑꯩ ꯀꯣꯅꯨꯡꯗ ꯆꯠꯇꯨꯅ ꯆꯥꯅꯕ ꯊꯕꯛ ꯑꯃꯠꯇ ꯄꯤꯕꯤꯅꯕ ꯏꯅꯤꯡꯊꯧꯗ ꯍꯪꯒꯠꯆꯔꯨꯒꯦ ꯏꯄꯨꯃꯥꯏꯕ ꯑꯩꯒꯤ ꯄꯥꯕꯕꯨ ꯏꯄꯨꯃꯥꯏꯕꯅ ꯍꯥꯟꯅꯒꯨꯝ ꯐꯒꯠꯂꯛꯅꯕ ꯀꯨꯞꯅ ꯌꯦꯡꯕꯤꯗꯕ ꯌꯥꯗꯕꯅꯤꯀꯣ ꯃꯗꯨꯗ ꯆꯪꯕ ꯑꯋꯥꯃꯜ ꯁꯦꯜ ꯄꯨꯝꯅꯃꯛ ꯅꯁꯨꯅ ꯃꯇꯤꯛ ꯆꯥꯅ ꯈꯨꯠꯁꯤꯟꯅꯖꯒꯅꯤ ꯀꯔꯤꯒꯤ ꯇꯥꯆꯧ ꯃꯊꯟꯇ ꯄꯨꯍꯟꯒꯅꯤ ꯅꯅꯥꯎ ꯑꯩꯍꯥꯛꯁꯨ ꯉꯁꯤ ꯍꯥꯏꯕ ꯀꯣꯔꯧ ꯅꯨꯃꯤꯠ ꯑꯁꯤꯗꯒꯤ ꯇꯥꯆꯧꯒꯤ ꯃꯇꯨꯡ ꯏꯟꯅ ꯊꯕꯛ ꯁꯨꯕ ꯌꯥꯎꯒꯅꯤꯌꯦ ꯑꯗꯨꯒ ꯆꯤꯡꯖꯤꯟ ꯃꯇꯝꯁꯤꯗꯁꯨ ꯍꯌꯦꯡ ꯄꯣꯏꯅꯨꯗ ꯆꯍꯤ ꯑꯃꯒꯤ ꯐꯧ ꯂꯣꯛꯅꯅꯕ ꯏꯆꯤꯜ ꯏꯅꯥꯎ ꯆꯪꯂꯒ ꯀꯟꯅ ꯍꯣꯠꯅꯃꯤꯟꯅꯁꯦ ꯄꯥꯕꯨꯡꯕꯨ ꯅꯨꯡꯉꯥꯏꯅ ꯄꯣꯊꯥꯍꯟꯗꯨꯅ ꯊꯝꯂꯁꯤ ꯇꯥꯆꯧ ꯅꯅꯥꯎꯕꯨꯁꯨ ꯁꯔꯨꯛ ꯌꯥꯍꯟꯕꯤꯌꯣ 이몽씨 ꯑꯩꯈꯣꯏ ꯑꯅꯤꯅ ꯄꯨꯔꯁꯦ ꯅꯆꯤꯟ ꯅꯅꯥꯎ ꯑꯅꯤꯒꯤ ꯋꯥꯍꯩ ꯇꯥꯕꯗ ꯅꯃꯥꯅ ꯅꯣꯛꯐꯦꯠ ꯇꯧꯖꯔꯤꯕ ꯑꯁꯦ ꯎꯔꯦꯗꯅ ꯐꯔꯅꯤ ꯅꯪꯒꯤ ꯄꯥꯕꯨꯡ ꯊꯨꯅ ꯐꯔꯗꯕꯅꯤꯀꯣ ꯑꯅꯥꯕ ꯍꯥꯏꯕ ꯑꯁꯦ ꯋꯥꯈꯜꯒꯤ ꯐꯤꯕꯝ ꯃꯇꯥꯒꯤꯁꯨ ꯃꯈꯥ ꯌꯥꯝꯅ ꯄꯣꯜꯂꯤ ꯅꯈꯣꯏ ꯅꯆꯤꯜ ꯅꯅꯥꯎ ꯑꯅꯤꯅꯕꯨ ꯑꯗꯨꯝꯅ ꯅꯃꯣꯟ ꯁꯦꯡꯂꯕꯗꯤ ꯀꯔꯤꯒꯤ ꯅꯪꯒꯤ ꯄꯥꯕꯨꯡꯅ ꯀꯨꯏꯅ ꯅꯥꯗꯨꯅ ꯂꯩꯒꯅꯤ ꯃꯃꯥ ꯃꯄꯥ ꯍꯥꯏꯕ ꯑꯁꯤꯗꯤ ꯃꯆꯥ ꯀꯧꯕ ꯅꯈꯣꯏꯅ ꯆꯥꯎꯔꯛꯂꯕ ꯃꯇꯝꯗ ꯅꯈꯣꯏꯒꯤ ꯀꯨꯝꯍꯩ ꯇꯧꯕ ꯌꯦꯡꯖꯅꯤꯡꯅ ꯇꯨꯝꯕ ꯃꯆꯦꯠ ꯆꯥꯕ ꯃꯆꯦꯠ ꯇꯧꯗꯨꯅ ꯑꯋꯥꯕ ꯃꯆꯦꯠ ꯑꯃ ꯐꯥꯎꯕ ꯈꯪꯉꯩꯗ ꯅꯈꯣꯏꯕꯨ ꯆꯥꯎꯕ ꯉꯥꯏꯖꯔꯤꯕ ꯃꯆꯥ ꯑꯃ ꯑꯣꯏꯅ ꯄꯣꯛꯂꯕꯗꯤ ꯃꯃꯥ ꯃꯄꯥꯒꯤ ꯌꯣꯛꯄꯤꯔꯛꯄ ꯈꯣꯝꯂꯥꯡ ꯂꯃꯟ ꯁꯤꯡꯂꯝꯒꯗꯕꯅꯤꯀꯣ